ꯔꯤꯆꯥꯔꯖ ꯍꯥꯟꯐꯝ ꯗꯨꯀꯥꯟ ꯑꯝꯗꯀꯣ ꯖꯔ ꯆꯠꯂꯦ꯫ "ꯏꯌꯥꯝꯕ, ꯔꯤꯆꯥꯔꯖ ꯑꯝꯇ ꯍꯥꯟꯖꯒꯦ꯫" "ꯀꯌꯥꯒꯤꯅꯣ?" "199ꯒꯤꯅꯤ꯫" "ꯅꯍꯥꯟꯗꯩ ꯔꯤꯆꯥꯔꯖ ꯍꯥꯜꯂꯦ ꯏꯌꯥꯝꯕ, ꯉꯁꯤꯗꯤ ꯂꯨꯄꯥ 10 ꯈꯛꯇꯪ ꯇꯥꯕꯤꯌꯨꯕ꯫" ꯁꯠ ꯂꯥꯎ ꯃꯃꯤꯠ ꯌꯦꯡꯉꯦꯀꯣ꯫ "ꯀꯩꯅꯣꯅꯦ ꯍꯥꯏꯁꯤꯕꯨ, ꯔꯤꯆꯥꯔꯖ ꯀꯥꯞꯄꯗꯕꯨ ꯇꯥꯎ ꯍꯥꯏꯁꯤꯕꯨ?" ꯅꯣꯡꯇ ꯍꯥꯏꯅꯗꯕꯗꯣ꯫ ꯑꯩꯈꯣꯏꯅ ꯇꯣꯡꯉꯤꯁꯦ ꯂꯨꯄꯥ 1, 2 ꯈꯛꯇꯅꯤꯅꯦ ꯍꯥꯏꯔꯛꯀꯗꯣꯏꯅꯦ, ꯃꯔꯝꯗꯤ ꯇꯥꯕ ꯌꯥꯗꯕꯅꯤꯅꯀꯣ꯫ ꯃꯣꯏꯗꯁꯨ ꯑꯗꯨꯒꯨꯝꯕꯩ ꯐꯦꯁꯤꯂꯤꯇꯤ ꯂꯩꯇꯦ ꯍꯥꯏꯇꯥꯔꯦ꯫ ꯑꯗꯨ ꯉꯁꯤꯗꯤ ꯖꯦꯠꯄꯦꯁꯤꯅ ꯀꯔꯤ ꯍꯥꯏꯔꯦ? ꯑꯗꯨꯒꯨꯝꯕ ꯅꯍꯥꯟꯈꯩ ꯁꯨꯡꯍꯟ ꯍꯜꯂꯛꯇ꯭ꯔꯕ ꯄꯣꯠꯇꯣ ꯍꯜꯂꯛꯑꯒꯦ ꯁꯤꯅꯤ ꯍꯥꯏꯁꯤ ꯃꯥꯅ꯫ ꯍꯦꯛꯀꯣ, ꯍꯧꯖꯤꯛ ꯃꯌꯥꯝꯗꯁꯨ ꯎꯠꯄ, ꯍꯜꯂꯛꯄꯗꯨꯅꯦ ꯎꯠꯇꯣꯏꯁꯦ ꯑꯩꯅꯀꯣ꯫ ꯍꯜꯂꯛꯄꯗꯨꯅꯤ ꯎꯠꯇꯣꯏꯁꯤ꯫ ꯉꯥꯛꯇꯪ ꯉꯥꯏꯁꯤꯀꯣ꯫ ꯌꯦꯁ, ꯀꯥꯞꯈ꯭ꯔꯦ, ꯔꯤꯆꯥꯔꯖꯁꯤꯁꯨ ꯀꯥꯞꯈ꯭ꯔꯦ꯫ ꯂꯨꯄꯥ 10ꯐꯥꯎ ꯍꯜꯂꯛꯇꯕ ꯄꯣꯠꯇꯣ ꯍꯧꯖꯤꯛꯇꯤ 14.93 ꯍꯜꯂꯛꯑꯦꯕ꯫ ꯑꯗꯨꯗꯩꯗꯤ ꯃꯌꯥꯝꯁꯦ ꯆꯤꯡꯅꯔꯦ, "ꯀꯩꯅꯣꯅꯦ, ꯑꯁꯨꯛ ꯌꯥꯝ ꯀꯦꯁꯕꯦꯛ ꯍꯜꯂꯛꯄꯁꯤꯕꯨ? ꯃꯥꯏ ꯔꯤꯆꯥꯔꯖꯁꯤꯕꯨ ꯆꯪꯕꯨ ꯆꯪꯖꯥꯠꯂꯣ, ꯀꯗꯔꯣ?"ꯅ ꯑꯩ ꯀꯣꯜ ꯇꯧꯔꯒ ꯍꯪꯉꯒꯦ꯫ ꯍꯜꯂꯣ꯫ ꯍꯜꯂꯣ, ꯆꯦꯆꯣ꯫ ꯍꯥꯎ꯫ ꯔꯤꯆꯥꯔꯖ ꯀꯥꯞꯈ꯭ꯔꯦ, ꯆꯪꯉꯛꯑꯕꯣ? ꯍꯧꯖꯤꯛ ꯃꯦꯁꯦꯖ ꯑꯃꯗꯤ ꯂꯥꯛꯈ꯭ꯔꯕꯅꯦ, ꯑꯗꯨ ꯑꯣꯏꯔꯝꯅꯤ, ꯑꯗꯣ ꯑꯩ ꯌꯦꯡꯗꯔꯤ꯫ ꯑꯣꯀꯦ, ꯑꯣꯀꯦ, ꯂꯥꯛꯑꯗꯤ ꯆꯪꯉꯝꯃꯅꯤ꯫ ꯑꯧ꯫ ꯍꯣꯏ, ꯍꯣꯏ, ꯊꯝꯃꯦ, ꯊꯝꯃꯦ꯫ ꯅꯉꯣꯟꯗ ꯐꯣꯟ ꯌꯥꯕ꯭ꯔꯥ ꯌꯦꯡꯒꯦ꯫ ꯍꯣꯏ, ꯍꯣꯏ, ꯐꯣꯟ ꯇꯧꯕ ꯌꯥꯕ꯭ꯔꯥ ꯌꯦꯡꯉꯣ꯫ ꯐꯣꯟ ꯇꯧꯕ ꯌꯥꯕ꯭ꯔꯥ ꯌꯦꯡꯒꯦꯀꯣ꯫ ꯐꯣꯟ ꯇꯧꯕ ꯌꯥꯔꯛ ꯇꯥꯔꯒꯗꯤ ꯔꯤꯆꯥꯔꯖꯁꯦ ꯆꯪꯉꯕꯅꯦꯕꯀꯣ꯫ ꯉꯥꯛꯇꯪ ꯉꯥꯏꯔꯁꯤ꯫ ꯀꯣꯜ ꯇꯧꯔꯛꯑꯦꯀꯣ꯫ ꯑꯗꯨꯗꯤ ꯌꯥꯔꯦ ꯍꯥꯏꯕꯅꯦꯕ, ꯔꯤꯆꯥꯔꯖꯁꯦ ꯆꯪꯉꯦ ꯍꯥꯏꯇꯥꯔꯦ꯫ Thank you.